Hello everyone, good evening. ꯃꯌꯥꯝ, ꯑꯩꯈꯣꯏ ꯍꯧꯖꯤꯛ ꯑꯩꯒꯤ ꯏꯆꯦ ꯑꯃꯒꯀꯣ, ꯑꯩꯈꯣꯏ ꯃꯅꯥꯒꯤ ꯕꯦꯍꯟꯅꯤꯁꯤꯅ꯫ ꯑꯗꯣ ꯃꯌꯥꯝ, ꯍꯧꯖꯤꯛ ꯑꯩꯈꯣꯏ ꯏꯚꯤꯅꯤꯡ ꯀꯣꯏꯕ ꯊꯣꯛꯂꯛꯑꯦꯕꯀꯣ, ꯃꯖꯨꯝꯗꯥꯔ ꯕꯖꯥꯔꯗꯣ, ꯕ꯭ꯔꯤꯖꯇꯣ ꯑꯗꯨ ꯌꯦꯡꯕ ꯍꯥꯏꯅ꯫ तो अभी हम लोग निकल रहे हैं ऐसे घूमने के लिए, ऐसे वॉक करने के लिए। इवनिंग टाइम है ना। ये दीदी है और ये मेरी बहन है, ये दोनों बहना है। और देखो हमारा दो सिक्योरिटी गार्ड। और हम लोग जा रहे हैं अभी, आप लोग को दिखाती हूँ। हम लोग का ये तारापुर का ये नदी के किनारे पे है ये सब। तो तब तक आप वीडियो को एंड तक देख लेना। ꯃꯌꯥꯝ, ꯍꯧꯖꯤꯛ ꯑꯩꯈꯣꯏ ꯁꯨꯝ ꯂꯥꯛꯀꯥꯟꯗ ꯃꯖꯨꯝꯗꯥꯔꯒꯤ ꯕ꯭ꯔꯤꯖꯇꯨꯗꯤ ꯑꯥꯗ ꯂꯩ ꯎꯔꯤꯁꯤꯅꯤꯀꯣ ꯃꯌꯥꯝꯗꯣ ꯌꯧꯁꯜꯂꯛꯇꯣꯔꯦ꯫ ꯑꯥꯗ ꯁꯤꯞ ꯂꯩ ꯑꯗꯨ꯫ ꯃꯌꯥꯝꯁꯤꯒ ꯂꯩꯔꯦꯀꯣ ꯃꯖꯨꯝꯗꯥꯔ ꯕꯖꯥꯔꯗꯣ꯫ ꯁꯣꯝꯗꯅ ꯒꯥꯔꯤ ꯁꯣꯔꯣꯛ ꯂꯝꯕꯤꯗꯣ ꯂꯩꯔꯦ꯫ ꯑꯩꯈꯣꯏ ꯁꯤꯒ ꯕꯥꯟꯂꯣꯝꯗꯩ ꯂꯥꯛꯏꯅꯦꯕꯀꯣ ꯃꯌꯥꯝꯁꯤꯒ, ꯕꯥꯟꯂꯣꯝꯗꯩ ꯁꯤꯗꯒꯤ ꯇꯧꯔꯒ꯫ ꯃꯌꯥꯝ, ꯑꯩꯈꯣꯏ ꯍꯧꯖꯤꯛ ꯃꯦꯟ ꯁꯣꯔꯣꯛꯇ ꯌꯧꯔꯦ꯫ ꯁꯣꯝꯗ ꯂꯥꯛꯑꯣ꯫ ꯁꯣꯝꯗ ꯃꯦꯟ ꯁꯣꯔꯣꯛ, इधर मजुमदार का ब्रिज का रास्ता। गिर जाएगा। हाँ। ꯇꯞ ꯇꯞ ꯆꯠꯂꯨ, ꯇꯞ ꯇꯞꯅ ꯁꯅꯥ꯫ छोड़ दूंगी मैं। ꯉꯥꯅꯨ ꯉꯥꯏꯈꯣ, ꯒꯥꯔꯤ ꯂꯥꯛꯏ, ꯉꯥꯏꯈꯣ꯫ এই, তুমি, তোমাৰে বেক কৰা নাই চোন। নানুই লৈ শয়তানি করলো না, না একলা। ꯇꯨꯔꯦꯜ ꯂꯝꯕꯤ꯫ ꯃꯈꯥꯗ ꯃꯌꯥꯝ ꯒꯥꯔꯤ ꯆꯦꯜꯂꯤꯀꯣ, ꯁꯤ ꯃꯦꯟ ꯁꯣꯔꯣꯛꯅꯤ ꯃꯈꯥꯗ꯫ ꯇ꯭ꯔꯦꯟ ꯂꯥꯛꯀꯅꯤ ꯅꯈꯣ꯫ এখানে একটা ফটো উঠাই নে। ꯁꯤ ꯃꯖꯨꯝꯗꯥꯔꯒꯤ ꯕ꯭ꯔꯤꯖꯇꯨꯅꯤ ꯀꯩꯅꯣ꯫ इधर देखो नानू, इधर देखो। ꯑꯩꯈꯣꯏ ꯕ꯭ꯔꯤꯖ ꯃꯊꯛꯇꯅꯤꯀꯣ ꯃꯌꯥꯝꯁꯦ꯫ ꯑꯩꯈꯣꯏ ꯕ꯭ꯔꯤꯖ ꯑꯃꯗ ꯂꯩꯔꯦ꯫ ফটো ঠিক হইছে না তো। হ্যাঁ, ওরমই দেখো। ꯃꯌꯥꯝ, ꯑꯩꯈꯣꯏ ꯍꯧꯖꯤꯛ ꯃꯊꯛꯇꯒꯤ ꯀꯨꯝꯊꯔꯛꯑꯦꯀꯣ, ꯌꯨꯝꯗ ꯍꯜꯂꯒꯦ ꯍꯥꯏꯅ꯫ ꯍꯧꯖꯤꯛ ꯍꯜꯂꯅꯤ ꯌꯨꯝꯗ꯫ ꯃꯌꯥꯝ, ꯑꯩ ꯍꯧꯖꯤꯛꯁꯦꯀꯣ, ꯁꯨꯝ ꯁꯣꯄꯤꯡ ꯇꯧꯕ ꯊꯣꯛꯂꯛꯏꯅꯤꯀꯣ, ꯕꯤꯒ ꯕꯖꯥꯔꯗ꯫ ꯑꯗꯣ ꯃꯌꯥꯝ, ꯏꯆꯥꯅꯨꯄꯤꯒ ꯑꯩꯒꯅꯤ꯫ ꯉꯥꯏꯈꯣ, ꯉꯥꯏꯈꯣ꯫ ꯍꯧꯖꯤꯛ ꯕꯤꯒ ꯕꯖꯥꯔꯗ ꯆꯪꯉꯦꯀꯣ ꯃꯌꯥꯝ꯫ ꯁꯨꯝ ꯀꯣꯏꯕ ꯂꯥꯛꯏꯅꯤ ꯑꯩꯈꯣꯏ꯫ ꯃꯌꯥꯝ, ꯍꯧꯖꯤꯛ ꯌꯧꯔꯦꯀꯣ ꯕꯤꯒ ꯕꯖꯥꯔꯗ꯫ KFC पे आया था। ꯍꯧꯖꯤꯛ ꯑꯩꯈꯣꯏ ꯊꯥꯔꯠ ꯐ꯭ꯂꯣꯔꯗꯅꯤꯀꯣ꯫ ꯁꯤ KFCꯗꯩ ꯊꯣꯛꯂꯛꯑꯦ꯫ ꯆꯠꯁꯤ ꯂꯥꯛꯑꯣ ꯁꯤꯅꯦ꯫ ꯂꯥꯛꯑꯣ꯫ ꯍꯧꯖꯤꯛ ꯕꯤꯒ ꯕꯖꯥꯔꯗꯒꯤ ꯊꯣꯛꯂꯛꯅ ꯕꯤꯁꯥꯜꯗ ꯑꯃꯨꯛ ꯆꯪꯒꯦ ꯇꯧꯔꯤꯀꯣ꯫ ꯑꯗꯨꯒ ꯕꯤꯁꯥꯜꯗ ꯑꯃꯨꯛ꯫ ꯑꯩꯈꯣꯏ ꯍꯧꯖꯤꯛ ꯁꯣꯄꯤꯡ ꯇꯧꯅ ꯂꯣꯏꯔꯦꯀꯣ, ꯕꯤꯒ ꯕꯖꯥꯔꯗ ꯍꯧꯖꯤꯛ ꯊꯣꯛꯂꯛꯑꯦ꯫ ꯍꯧꯖꯤꯛ ꯁꯣꯄꯤꯡ ꯇꯧꯅ ꯂꯣꯏꯔꯦ꯫ ꯑꯗꯣ ꯑꯩ ꯕꯤꯁꯥꯜꯁꯨ ꯆꯪꯉꯨꯔꯦꯀꯣ꯫ ꯑꯗꯨꯒ ꯑꯉꯥꯡꯒꯤ ꯁꯥꯇꯤꯁꯨ ꯂꯩꯔꯦ꯫ ꯑꯗꯣ ꯃꯌꯥꯝ, ꯍꯧꯖꯤꯛ ꯑꯩꯈꯣꯏ ꯍꯜꯂꯅꯤ, ꯏꯆꯥꯅꯨꯄꯤꯒ ꯑꯩꯒ꯫ ꯃꯌꯥꯝ ꯁꯣꯝ ꯌꯦꯡꯉꯧꯗꯣ꯫ ꯑꯩꯈꯣꯏ ꯍꯜꯂꯅꯤ꯫ ꯃꯌꯥꯝ, ꯑꯩꯈꯣꯏ ꯍꯧꯖꯤꯛ ꯍꯜꯂꯅꯤ꯫ ꯑꯣ, ꯃꯌꯥꯝ, ꯑꯁꯤ ꯁꯨꯃꯥꯏꯅ ꯏꯆꯥꯅꯨꯄꯤ ꯑꯩꯒ ꯁꯣꯄꯤꯡ ꯇꯧꯕ ꯂꯥꯛꯑꯦ꯫ ꯃꯌꯥꯝ, ꯑꯩꯈꯣꯏ ꯍꯧꯖꯤꯛ ꯌꯨꯝꯗ ꯍꯜꯂꯅꯤꯀꯣ꯫ ꯄꯣꯠ ꯆꯩꯁꯨ ꯑꯃꯅꯤ ꯂꯩꯔꯦ, ꯑꯗꯣ ꯀꯣꯏꯁꯨ ꯀꯣꯏꯔꯦ ꯅꯥꯅꯨꯒ ꯉꯁꯤꯗꯤ꯫ ꯁꯣ, ꯁꯤꯅꯤ ꯃꯌꯥꯝ, ꯉꯁꯤ ꯕ꯭ꯔꯤꯖꯇꯁꯨ ꯀꯣꯏꯔꯨꯔꯦ ꯃꯖꯨꯝꯗꯥꯔꯒꯤ, ꯑꯗꯨꯒ ꯏꯆꯥꯅꯨꯄꯤꯒ ꯑꯩꯒ ꯁꯤꯒ ꯇꯥꯎꯟꯗꯁꯨ ꯉꯁꯤ ꯀꯣꯏꯕ ꯊꯣꯛꯂꯦ꯫ ꯃꯌꯥꯝ, ꯕꯥꯏ ꯕꯥꯏ꯫